ꯍꯥꯏ ꯃꯌꯥꯝ, ꯑꯩ ꯑꯃꯨꯛ ꯚꯤꯗꯤꯑꯣ ꯑꯅꯧꯕ ꯄꯨꯔꯒ ꯂꯥꯛꯆꯔꯦ꯫ ꯑꯗꯣ ꯉꯁꯤꯁꯦ ꯅꯦꯅꯦ ꯍꯣꯏꯗ ꯑꯣꯏꯅ ꯆꯥꯔꯦ ꯑꯩꯈꯣꯏ꯫ ꯑꯃ ꯁꯤꯡꯖꯨ ꯇꯧꯔꯦ, ꯋꯦꯗꯔꯁꯤꯅꯁꯨ ꯐꯠꯇꯕꯅꯦ, ꯎꯇꯤ ꯑꯁꯪꯕ ꯑꯣꯏꯅ ꯇꯧꯔꯦꯕꯀꯣ꯫ ꯑꯃꯅ ꯃꯇꯔꯒ ꯃꯅꯥ ꯃꯁꯤꯡꯒ ꯉꯧꯕ꯫ ꯑꯗꯣ ꯅꯆꯦꯅ ꯑꯩ ꯆꯥꯛ ꯆꯥꯕ ꯂꯣꯏꯔꯒ ꯑꯩꯅꯀꯣ ꯔꯤꯜꯁ ꯇꯧꯔꯨꯕꯒꯤ ꯔꯥꯖꯁꯊꯥꯅꯤ ꯂꯨꯛ ꯁꯥꯔꯨꯕꯩꯅꯦꯕꯀꯣ꯫ ꯀꯔꯤ ꯃꯥꯜꯂꯤ ꯌꯦꯡꯉꯨ, ꯌꯦꯛꯁꯟꯅ ꯃꯥꯏꯁꯦ꯫ ꯑꯗꯣ ꯃꯌꯥꯝ ꯃꯊꯪ ꯁꯨꯝ ꯍꯥꯏꯗꯤ ꯃꯈꯥ ꯇꯥꯅ ꯑꯇꯩ ꯚꯤꯗꯤꯑꯣ ꯌꯦꯡꯃꯤꯟꯅꯁꯤ꯫ ꯀꯩꯅꯣ ꯅꯪ ꯆꯥꯏꯁꯦ? ꯑꯗꯨꯒꯤ ꯃꯇꯨꯡꯗ ꯃꯌꯥꯝ ꯁꯟꯗꯥ ꯑꯣꯏꯔꯦ, ꯅꯣꯡꯁꯨ ꯆꯨꯕꯅꯤꯅꯀꯣ, ꯁꯨꯝ ꯍꯤꯞꯄꯒ ꯐꯝꯃꯒ ꯏꯃꯨꯡꯗ ꯅꯩꯅ ꯂꯩꯕ ꯁꯔꯥ ꯎꯄꯥꯏ ꯂꯩꯇ꯭ꯔꯦ꯫ ꯑꯗꯣ ꯃꯌꯥꯝ, ꯑꯩꯈꯣꯏ ꯅꯥꯎꯃꯆꯥꯒꯤ ꯑꯆꯥꯄꯣꯠꯁꯦ ꯑꯩꯅ ꯀꯗꯥꯏꯗꯅꯣ ꯂꯣꯠꯁꯤꯟꯕ ꯎꯍꯧꯔꯦꯕꯀꯣ꯫ ꯑꯗꯣ ꯚꯤꯗꯤꯑꯣ ꯂꯧꯒꯦ ꯍꯥꯏꯅ ꯊꯣꯛꯄꯁꯦ ꯂꯣꯠꯁꯤꯟꯕꯅ ꯍꯥꯟꯈ꯭ꯔꯦꯕ, ꯂꯧꯍꯧꯗ꯭ꯔꯦꯕꯀꯣ꯫ ꯑꯗꯣ ꯍꯪꯒꯦ ꯃꯉꯣꯟꯗ ꯀꯥꯏ ꯂꯣꯠꯁꯤꯜꯂꯤꯅꯣ ꯍꯥꯏꯔꯛꯄ ꯌꯦꯡꯒꯦꯕ꯫ ꯇꯣ ꯅꯪꯒ ꯂꯧꯔꯣꯔꯥ? ꯇꯣ ꯅꯪꯒ ꯂꯧꯔꯒꯦ, ꯅꯥꯎꯃꯆꯥ? ꯅꯥꯎꯃꯆꯥ, ꯇꯣ ꯅꯪꯒ ꯂꯧꯔꯒꯦ꯫ ꯄ꯭ꯂꯤꯖ꯫ No! ꯇꯣ ꯅꯪꯒ ꯂꯧꯔꯒꯦ꯫ ꯅꯥꯎꯃꯆꯥ, ꯇꯣ ꯅꯪꯒ ꯂꯧꯔꯒꯦ ꯅ꯫ ꯄ꯭ꯂꯤꯖ꯫ No. कल मैं तुझे 10 खरीद के दूंगी, एक के बदले 10 मिलेगा तुमको। ओए माँ, दांत मत दिखा अपना। नहीं, दांत मत दिखाना है। दो मुझे। हाँ, ये मिल गया। ꯃꯃꯥ ꯖꯣꯟꯖꯔꯤ, ꯃꯃꯥ ꯖꯣꯟꯖꯔꯤ ꯀꯅꯥ ꯂꯧꯒꯅꯤ? ꯀꯅꯥ? ꯁꯦ ꯆꯥꯊꯣꯛ ꯂꯣꯏꯔꯒ ꯇꯧꯔꯤꯁꯦ ꯌꯦꯡꯉꯨꯅꯦ ꯅꯪ꯫ ꯁꯦ ꯄꯤꯔꯛꯑꯣ, ꯑꯩꯒꯤꯅꯤ꯫ ꯑꯩꯒꯤꯅꯤ, ꯄꯤꯔꯛꯑꯣ, ꯁꯦ ꯄꯤꯔꯛꯑꯣ, ꯑꯩꯒꯤꯅꯤ, ꯑꯩꯒꯤꯅꯤ, ꯄꯤꯔꯛꯑꯣ꯫ ꯑꯩ ꯂꯧꯔꯦ꯫ ꯅꯥꯎꯃꯆꯥ, ꯑꯇꯩ ꯀꯥꯏ ꯂꯣꯠꯁꯤꯟꯈ꯭ꯔꯦ? ꯑꯇꯩ ꯂꯣꯠꯁꯤꯟꯗ꯭ꯔꯕꯣ ꯅꯪ? ꯑꯣꯏ, ꯀꯩꯅꯣ ꯔꯥꯡ ꯁꯥꯏꯗꯣ? ꯑꯩꯃꯥ! ꯖꯥꯎ, ꯁꯤ ꯔꯥꯡ ꯁꯥꯏꯒꯅꯨ, ꯐꯠꯇꯦ꯫ ꯊꯨꯒꯥꯏ ꯑꯝꯇ꯫ ꯃꯥꯆꯧꯕꯤ ꯊꯨꯒꯥꯏꯍꯜꯂꯨ꯫ ꯊꯨꯒꯥꯏꯔꯅꯤ꯫ ꯅꯈꯣꯏ ꯊꯨꯒꯥꯏ ꯆꯥꯒꯦꯗ꯫ ꯑꯩ ꯆꯥꯒꯦ ꯇꯥꯗ꯭ꯔꯥ? ꯆꯥꯔꯁꯦ꯫ ꯂꯥꯏ ꯄꯨꯊꯣꯔꯛꯑꯣ꯫ ꯅꯪ ꯉꯁꯤ ꯕꯥꯔꯗꯦ ꯆꯠꯂꯤꯗꯣ ꯀꯩꯀꯩ ꯇꯧꯔꯛꯀꯦ ꯍꯥꯏꯔꯣ꯫ ꯀꯩ ꯃꯊꯦꯜ ꯍꯥꯏꯕ? ꯉꯥ ꯊꯣꯡꯕ, ꯍꯋꯥꯏ ꯊꯣꯡꯕ, ꯑꯗꯒꯤ ꯉꯧꯊꯣꯡ, ꯑꯗꯩ ꯁꯪꯒꯣꯝ ꯈꯤꯔ꯫ ꯑꯣ꯫ ꯀꯣꯏꯕ ꯆꯠꯂꯨꯔꯦ ꯑꯩꯈꯣꯏ꯫ ꯍꯧꯔꯛꯄ꯭ꯔꯥ? ꯐꯣꯇꯣ ꯀꯥꯞꯄꯛꯇ꯭ꯔꯣ? ꯐꯣꯇꯣꯒ ꯈꯪꯗꯦ, ꯃꯤꯅ ꯀꯥꯞꯄꯝ ꯀꯥꯞꯄꯝ꯫ ꯅꯪ ꯃꯣꯕꯥꯏꯜ ꯌꯥꯎꯔꯤꯗꯣ ꯀꯔꯤꯒꯤ ꯌꯥꯎꯔꯤꯅꯣ? ꯐꯣꯇꯣ ꯀꯥꯞꯅꯕ꯫ ꯑꯩ ꯆꯥꯔꯖ ꯌꯥꯝ ꯌꯥꯎꯗꯦꯅ ꯀꯥꯞꯄꯛꯇꯦ꯫ ꯐꯣꯇꯣꯗꯨꯗꯤ ꯄꯨꯊꯣꯛꯑ ꯉꯥꯛꯇꯪ ꯀꯥꯞꯁꯦ ꯍꯥꯏꯗꯅ, ꯑꯗꯨꯗꯤ ꯃꯦꯃꯣꯔꯤ ꯑꯣꯏꯍꯧꯔꯤꯗꯅ꯫ ꯑꯩꯈꯣꯏ ꯃꯥꯒ ꯑꯩꯒ ꯃꯁꯛ ꯃꯥꯟꯅꯕ꯭ꯔꯥ? ꯃꯥ ꯆꯁꯃꯥ ꯂꯧꯊꯣꯛ ꯌꯦꯡꯒꯦ꯫ ꯃꯥꯟꯅꯕ꯭ꯔꯥ ꯌꯦꯡꯉꯣ ꯃꯁꯛ꯫ ꯌꯦꯡꯒꯦ꯫ ꯄꯥꯡꯊꯣꯛꯑꯦ ꯐꯖꯅ ꯃꯃꯤꯠ ꯇꯥꯏꯅ꯫ ꯑꯩ ꯑꯗꯨꯃꯥꯏꯅ ꯂꯧꯍꯜꯂꯣ꯫ ꯃꯁꯛ ꯃꯥꯟꯅꯗ꯭ꯔꯣ ꯃꯆꯨꯝꯁꯦ ꯑꯩꯒ? ꯃꯄꯥ ꯍꯣꯏꯒꯤ ꯃꯃꯤꯠ, ꯃꯣꯏ ꯃꯁꯛ꯫ ꯄꯄꯥꯏ ꯃꯁꯛ ꯃꯥꯟꯕ꯭ꯔꯣ ꯑꯩ? ꯅꯪ ꯃꯁꯛꯁꯨ ꯈꯔ ꯈꯔ ꯃꯥꯜꯂꯦ꯫ ꯑꯩ ꯃꯁꯛꯀ ꯌꯦꯡꯉ ꯃꯤꯅ ꯅꯪ ꯃꯆꯥꯅꯨꯄꯤꯅꯦ ꯈꯪꯕꯗꯨꯗꯤ꯫ ꯃꯃꯥꯒ ꯑꯩꯒ ꯃꯁꯛ ꯃꯥꯟꯅꯕ꯭ꯔꯣ ꯃꯌꯥꯝ? ꯇꯣꯟꯒ ꯑꯩꯒ ꯃꯁꯛ ꯃꯥꯟꯅꯕ꯭ꯔꯥ ꯌꯦꯡꯁꯦ꯫ ꯑꯩꯈꯣꯏ ꯅꯥꯎꯒ ꯑꯩꯒ꯫ ꯑꯩꯈꯣꯏ ꯅꯥꯎꯒ ꯑꯩꯒ ꯃꯁꯛ ꯃꯥꯟꯅꯕ꯭ꯔꯥ ꯌꯦꯡꯉꯨ꯫ ꯍꯣꯡꯉꯣꯅꯦ, ꯍꯣꯡꯉꯣ꯫ ꯀꯗꯥꯏꯅꯣ ꯃꯥꯟꯅꯕꯤ? ꯅꯨꯄꯥꯅꯤ, ꯅꯨꯄꯥ, ꯅꯨꯄꯤ ꯅꯠꯇꯦ꯫ ꯃꯌꯥꯝ, ꯍꯧꯖꯤꯛꯁꯦ ꯑꯌꯨꯛ ꯄꯨꯡ 8:30 ꯑꯗꯨꯃꯥꯏꯅ ꯇꯥꯔꯦ꯫ ꯑꯗꯨꯒ ꯌꯦꯡꯉꯨꯅꯦ, ꯋꯦꯗꯔꯁꯦ ꯅꯨꯡꯉꯥꯏꯇꯕꯅ, ꯕꯣꯔꯤꯡ ꯑꯣꯏꯕꯅ꯫ ꯀꯔꯤꯝꯁꯨ ꯍꯥꯏꯗꯤ ꯊꯣꯛꯄꯁꯨ ꯌꯥꯗꯦ, ꯅꯣꯡꯅ ꯄꯤꯇꯤꯠ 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 ꯑꯗꯨꯝ ꯇꯧꯅ ꯀꯩꯗꯧꯔꯤꯅꯣ ꯈꯪꯗ꯭ꯔꯦ꯫ ꯀ꯭ꯔꯤꯁꯅ ꯖꯟꯃ ꯌꯧꯔꯝꯒꯗꯧꯔꯤꯔꯥ ꯇꯧꯔꯤꯔꯥ ꯈꯪꯗꯦ꯫ ꯃꯌꯥꯝ, ꯇꯧꯔꯤꯁꯦ ꯌꯦꯡꯉꯨ, ꯅꯣꯡꯁꯦ ꯁꯨꯝ ꯁꯪꯒꯣꯏꯒꯁꯦ ꯑꯣꯕꯁꯇꯥ ꯑꯃ ꯌꯥꯎꯗ꯭ꯔꯦ ꯑꯩꯈꯣꯏꯒꯤ꯫ ꯍꯥꯃꯦꯡ ꯃꯀꯣꯟꯅꯅꯤꯀꯣ, ꯃꯆꯥꯁꯨ ꯃꯆꯥ ꯂꯩ ꯆꯥꯗꯩꯁꯦ ꯍꯥꯃꯦꯡ ꯃꯀꯣꯟꯅꯤ꯫ ꯐꯖꯗꯕꯅꯤꯗ, ꯌꯥꯝ ꯊꯤꯕꯅꯤ꯫ ꯎꯐ, ꯑꯩꯗꯤ ꯑꯣꯂꯥꯡꯕꯅꯕꯨ ꯂꯣꯏꯈꯠꯂꯦ꯫ ꯑꯣꯝꯆꯥꯛꯅꯩ, ꯅꯣꯡ ꯆꯨꯏ ꯀꯥ ꯍꯦꯟꯅ ꯏꯪꯕꯒ ꯂꯩꯇꯦ꯫ ꯁꯤꯅ ꯀꯔꯤ? ꯂꯤꯛꯂꯣ? ꯁꯤ ꯑꯝꯇꯪ ꯂꯧꯖꯍꯧꯔꯤꯁꯦ, ꯂꯤꯛ ꯑꯅꯤ꯫ ꯑꯁꯤꯕꯨ ꯀꯔꯤ ꯑꯉꯥꯡ ꯐꯣꯅꯥꯅ ꯇꯧꯒꯗꯕ ꯐꯤꯕꯝ? ꯀꯅꯥ ꯁꯤꯒꯦ ꯁꯤꯕꯨ? ꯍꯥ? ꯁꯤꯅꯦ ꯑꯩꯒꯤ꯫ ꯍꯣꯏꯃꯥ, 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 ꯍꯣꯏꯃꯥ꯫ ꯑꯗꯨ ꯃꯌꯥꯝ ꯁꯤꯁꯦ ꯑꯩꯅ ꯀꯩꯅꯣꯗꯒꯤ ꯑꯣꯔꯗꯔ ꯇꯧꯕꯅꯤ, ꯑꯩꯒ ꯏꯃꯥꯟꯅꯕꯤꯗꯨꯒ ꯃꯤꯁꯣꯗꯒꯤ꯫ ꯑꯁ, ꯄꯟꯈꯔꯦꯅꯦ ꯁꯤ ꯈꯨꯗꯣꯞꯁꯤꯒ ꯁꯤꯁꯨ꯫ ꯁꯤꯁꯦ ꯑꯃ ꯄꯔꯄꯜ, ꯑꯃ ꯋꯥꯏꯠ, ꯑꯃꯅ ꯄꯤꯡꯛ, ꯑꯃꯅ ꯕ꯭ꯂꯦꯛꯅꯤꯕ꯫ ꯑꯗꯨ ꯄꯤꯡꯛ ꯂꯥꯏꯠ ꯄꯤꯡꯗꯨꯒ ꯕ꯭ꯂꯦꯛꯇꯨꯒ ꯏꯃꯥꯟꯅꯕꯤꯗꯨꯅ ꯂꯧꯔꯦ꯫ ꯑꯗꯨꯒ ꯁꯦ ꯂꯤꯛꯁꯨ ꯀꯣꯝꯕꯣ ꯌꯥꯎꯔꯤꯕꯁꯦꯀꯣ꯫ ꯁꯦ ꯃꯥꯁꯨ ꯁꯤꯒ ꯌꯥꯎꯔꯦ꯫ ꯀꯔꯤ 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 ꯖꯥꯠꯅꯣ? ꯁꯤꯅ ꯄꯔꯄꯜꯒꯤ ꯁꯦꯠ ꯑꯅꯤꯁꯦ꯫ ꯁꯦꯠꯁꯦ ꯁꯤꯕꯗꯤ ꯇꯜꯂꯤꯗꯣ ꯑꯩ꯫ ꯋꯥꯏꯠꯁꯦ ꯑꯝꯇ ꯁꯤꯔꯒ ꯌꯦꯡꯒꯦ꯫ ꯁꯤ ꯇꯧꯁꯤꯅ꯫ ꯁꯦ ꯍꯨꯛꯇꯣꯛ, ꯁꯦ ꯍꯨꯛꯇꯣꯛ꯫ ꯗꯣ ꯅꯠꯇꯦꯅꯦ, ꯑꯗꯨꯁꯦ ꯎꯠꯊꯣꯛꯏꯁꯦ, ꯁꯤꯁꯦ꯫ ꯇꯨ, ꯇꯨ, ꯇꯨ ꯃꯌꯥꯝꯗꯨ꯫ ꯀꯔꯤ ꯃꯥꯟꯕ ꯈꯪꯗꯦ, ꯈꯨꯠꯇ ꯁꯤꯖꯤꯜꯂꯤꯁꯦ꯫ ꯁꯦ, ꯑꯩꯒꯤ ꯋꯥꯏꯠꯀꯤ ꯀꯩꯅꯣꯗꯨꯒ ꯆꯥꯟꯅꯍꯟꯅꯤ ꯁꯤꯁꯦ꯫ ꯑꯩꯒꯤ ꯋꯥꯏꯠꯀꯤ, ꯑꯩ ꯋꯥꯏꯠ ꯐ꯭ꯔꯣꯛꯇꯣ ꯂꯤꯠꯄ ꯅꯨꯃꯤꯠꯇ ꯁꯤꯔꯅꯤ ꯁꯤꯁꯦ꯫ ꯁꯦ꯫ ꯄꯥꯝꯖꯔꯦ, ꯌꯥꯝ ꯄꯥꯝꯃꯤ, ꯄꯥꯝꯃꯤ꯫ ꯐꯖꯩ, ꯐꯖꯩ꯫ ꯐꯖꯩ, ꯐꯖꯩ꯫ ꯑꯗꯨꯒꯤ ꯃꯇꯨꯡꯗ ꯃꯌꯥꯝ ꯂꯟꯆꯀꯤ ꯇꯧꯅꯕ ꯑꯃꯨꯛ ꯇꯧꯔꯦ꯫ ꯁꯤꯅ ꯉꯥꯇꯣꯏ ꯊꯣꯡꯉꯤꯅꯦ ꯉꯁꯤ꯫ ꯃꯈꯥꯗ ꯐꯝꯃ ꯂꯣꯏ ꯆꯥꯅꯔꯅꯤꯕ꯫ ꯑꯗꯨꯒ ꯉꯥꯇꯣꯏꯁꯦ ꯉꯥꯁꯤꯡꯒꯤ ꯉꯥꯇꯣꯏꯅꯤ꯫ ꯁꯤꯅ ꯒꯥꯖꯔ, ꯊꯕꯤ, ꯊꯕꯤ ꯍꯥꯏ, ꯁꯣꯔꯤ, ꯇꯤꯜꯍꯧ, ꯑꯗꯨ ꯁꯤꯗꯅ ꯑꯂꯨ ꯑꯃꯦꯠꯄ, ꯑꯗꯩ ꯏꯀꯥꯏꯊꯕꯤ ꯂꯩꯔꯦ꯫ ꯃꯌꯥꯝ ꯆꯥꯕ ꯍꯧꯔꯒꯦ꯫ ꯑꯗꯨꯒꯤ ꯃꯇꯨꯡꯗ ꯃꯌꯥꯝ ꯗꯣꯆꯥꯅ ꯑꯝꯇ ꯁꯤꯜꯆꯔ ꯆꯠꯃꯤꯟꯅꯧꯁꯦꯅ ꯉꯥꯏꯍꯥꯛ ꯗꯣꯆꯥꯒ ꯁꯤꯜꯆꯔ ꯊꯣꯛꯎꯔꯦ꯫ ꯑꯗꯨꯒ ꯑꯩꯁꯦ ꯂꯣꯛꯁꯨ ꯊꯨꯡꯕꯅꯤꯅ ꯒꯥꯔꯤꯒꯤ ꯅꯨꯡꯁꯤꯠ ꯆꯥꯔ ꯍꯜꯂꯛꯄꯒꯤꯀꯣ ꯏꯁꯥ ꯅꯨꯡꯉꯥꯏꯇꯕꯅ ꯂꯣꯏꯔꯦꯕ꯫ ꯑꯗꯣ ꯃꯊꯪ ꯃꯊꯪ ꯁꯨꯝ ꯌꯦꯡꯃꯤꯟꯅꯁꯤ꯫ ꯋꯦꯗꯔꯁꯤ ꯁꯨꯝ ꯁꯨꯃꯥꯏꯅ ꯇꯧ ꯂꯩꯔꯦ, ꯅꯣꯡ ꯑꯃꯨꯛ ꯆꯨ, ꯑꯃꯨꯛ ꯐ, ꯑꯃꯨꯛ ꯆꯨ, ꯑꯃꯨꯛ ꯐ, ꯁꯨꯃꯥꯏꯅ ꯁꯨꯝ ꯇꯧ ꯂꯩꯔꯝꯃꯦ꯫ ꯉꯥꯃꯨ ꯑꯣꯜꯍꯧꯕ ꯅꯠꯇꯦꯅꯦ, ꯗ꯭ꯔꯦꯟ ꯃꯅꯝꯅꯤꯅꯦ ꯅꯝꯊꯤꯕ꯫ ꯕꯔꯕꯥꯠꯀꯤ꯫ ꯑꯗꯨꯒꯤ ꯃꯇꯨꯡꯗ ꯍꯥꯟꯅ ꯁꯟꯗꯥ ꯇꯥꯔꯦꯕꯀꯣ, ꯗꯣꯆꯥꯅ ꯀꯩꯅꯣꯝ ꯆꯥꯅꯤꯡꯉꯦꯅ꯫ ꯑꯩꯗꯤ ꯆꯥꯕꯁꯦ ꯆꯥꯛꯇ ꯆꯥꯁꯦꯅ ꯍꯥꯏꯌꯦꯕꯀꯣ, ꯑꯗꯨꯒꯤ ꯕꯤꯔꯌꯥꯅꯤ ꯆꯥꯁꯦꯅ ꯍꯥꯏꯕ, ꯆꯥꯗꯦ, ꯆꯤꯛꯀꯟ ꯆꯥꯗꯦ꯫ ꯑꯗꯨꯒꯤ ꯀꯩꯅꯣ ꯑꯣꯏꯅ ꯆꯥꯔꯦꯀꯣ, ꯀꯩ ꯍꯥꯏ, ꯄꯅꯤꯔ ꯑꯣꯏꯅ ꯆꯥꯔꯦ, ꯐ꯭ꯔꯥꯏ ꯔꯥꯏꯁꯀ꯫ ꯑꯗꯨꯒꯤ ꯃꯇꯨꯡꯗ ꯃꯌꯥꯝ ML ꯁꯥꯟꯅꯕ ꯏꯆꯤꯟ ꯏꯅꯥꯎꯁꯤꯡ ꯂꯩꯔꯒꯗꯤ ꯑꯩꯒꯤ ꯆꯦꯅꯦꯜ ꯑꯅꯧꯕ ꯑꯃ ꯍꯥꯡꯉꯦꯕꯀꯣ, ꯗꯦꯕꯤꯀꯥ ꯒꯦꯃꯤꯡ ꯍꯥꯏꯅ ꯍꯥꯡꯉꯦ꯫ ꯑꯗꯨꯒ ꯁꯕꯁꯀ꯭ꯔꯥꯏꯕ ꯇꯧꯁꯟꯕꯤꯔꯝꯃꯣ, ꯑꯅꯧꯕ ꯆꯦꯅꯦꯜꯅꯤ꯫ ꯑꯗꯨꯒ ꯃꯌꯥꯝ IDꯁꯨ ꯍꯥꯏꯕꯤꯔꯝꯃꯣ ꯀꯣꯃꯦꯟꯇ꯫ ꯑꯗꯨꯝ ꯁꯥꯟꯅꯒꯗꯕ ꯂꯩꯔꯁꯨ ꯄꯨꯟꯅ ꯁꯥꯟꯅꯁꯤ, ꯁꯥꯟꯅꯒꯅꯤ ꯍꯥꯏꯁꯨ ꯌꯥꯏꯑꯕꯀꯣ, ꯄꯨꯟꯅ ꯁꯥꯟꯅꯁꯤ ꯍꯥꯏꯔꯁꯨ ꯌꯥꯏ꯫ ꯑꯗꯨꯒ ꯆꯦꯅꯦꯜꯁꯦ ꯁꯕꯁꯀ꯭ꯔꯥꯏꯕ ꯇꯧꯁꯟꯕꯤꯌꯨ ꯃꯌꯥꯝ, ML ꯁꯥꯟꯅꯕ ꯏꯆꯤꯟ ꯏꯅꯥꯎꯁꯤꯡ ꯅꯨꯡꯁꯤꯕꯤꯗꯨꯅ꯫ ꯑꯗꯨꯒ ꯀꯩ ꯍꯥꯏꯗꯣꯏꯅꯣ? ꯑꯗꯣ ꯑꯩꯗꯤ ꯍꯥꯏꯕꯤꯔꯝꯃꯣ ꯀꯣꯃꯦꯟꯇꯁꯨ, ꯑꯗꯨꯒ ꯄꯨꯟꯅ ꯁꯥꯟꯅꯒꯦ ꯍꯥꯏꯁꯨ ꯑꯗꯨꯝ ꯌꯥꯅꯤ꯫ ꯑꯗꯨꯗꯤ ꯃꯌꯥꯝ, ꯕꯥꯏ ꯕꯥꯏ, ꯅꯦꯛꯁ ꯚꯤꯗꯤꯑꯣꯗ ꯎꯅꯔꯁꯤ꯫ Our victories will be limitless. Loneliness never bothers me. Never look back if you have nothing to regret. Let my will bend the earth. You have slain an enemy. Like a string puppet, you are totally under my control. Launch attack! Never look back if you have nothing to regret. Everyone has the right to embrace their true self. Launch attack! The future of Cadia Riverlands is in our hands.